ꯃꯅꯤꯄꯨꯔꯒꯤ ꯍꯧꯖꯤꯛ ꯑꯣꯏꯔꯤꯕ ꯏꯔꯥꯡ ꯑꯁꯤ ꯏꯟꯗꯤꯌꯥ ꯂꯩꯉꯥꯛꯅ ꯂꯣꯏꯁꯤꯟꯕ ꯄꯥꯝꯗꯕꯗꯒꯤ ꯁꯣꯂꯨꯁꯟ ꯄꯨꯔꯛꯄꯗ ꯊꯤꯟꯊꯕꯅꯤ ꯍꯥꯏꯅ ꯚꯦꯇꯔꯟ ꯄꯣꯂꯤꯇꯤꯁꯤꯌꯟ ꯑꯣꯀ꯭ꯔꯝ ꯖꯣꯏꯅ ꯐꯣꯡꯗꯣꯔꯛꯂꯤ꯫ ꯂꯣꯏꯅꯅ ꯂꯩꯔꯤꯕ ꯏꯔꯥꯡ ꯑꯁꯤ ꯂꯣꯏꯁꯤꯟꯒꯦ ꯍꯥꯏꯔꯕꯗꯤ BJPꯅ ꯉꯝꯕ ꯊꯕꯛꯅꯤ ꯍꯥꯏꯅꯁꯨ ꯊꯝꯂꯛꯂꯤ꯫ ꯋꯥꯐꯝ ꯑꯁꯤ ꯉꯁꯤ ꯈꯣꯡꯅꯥꯡ ꯐꯩꯗꯦꯛꯄꯤꯗ ꯅꯤꯉꯣꯝꯕꯝ ꯑꯔꯨꯟ ꯀꯨꯃꯥꯔꯅ ꯏꯕ ꯁꯨꯞꯇꯣꯜꯄꯥꯜ ꯃꯨꯋꯥꯄꯂꯤ ꯂꯩꯀꯣꯏꯒꯤ ꯅꯨꯡꯁꯤ ꯄꯥꯎꯗꯝ ꯍꯥꯏꯅ ꯃꯤꯡꯊꯣꯟꯕ ꯈꯣꯝꯖꯤꯟꯕ ꯂꯥꯏꯔꯤꯛ ꯑꯃ ꯔꯤꯂꯤꯖ ꯇꯧꯕꯒꯤ ꯊꯧꯔꯝꯒ ꯃꯔꯤ ꯂꯩꯅꯅ ꯏꯝꯄꯦꯛ ꯅ꯭ꯌꯨꯖꯅ ꯍꯪꯕ ꯋꯥꯍꯪꯒꯤ ꯄꯥꯎꯈꯨꯝ ꯑꯣꯏꯅ ꯑꯣꯀ꯭ꯔꯝ ꯖꯣꯏꯅ ꯐꯣꯡꯗꯣꯔꯛꯈꯤꯕꯅꯤ꯫ ꯃꯍꯥꯛꯅ ꯃꯈꯥ ꯇꯥꯔꯗꯨꯅ ꯆꯤꯐ ꯃꯤꯅꯤꯁꯇꯔ N ꯕꯤꯔꯦꯟꯗ ꯃꯍꯥꯛꯀꯤ ꯄꯔꯁꯣꯅꯦꯜ ꯅꯨꯡꯉꯥꯏꯇꯕ ꯀꯔꯤꯁꯨ ꯂꯩꯇꯦ, ꯑꯗꯨꯕꯨ ꯕꯤꯔꯦꯟꯅ ꯂꯨꯆꯤꯡꯕ ꯂꯩꯉꯥꯛ ꯑꯁꯤꯅ ꯃꯅꯤꯄꯨꯔꯒꯤ ꯏꯔꯥꯡ ꯂꯣꯏꯁꯤꯟꯅꯕ ꯇꯧꯐꯝ ꯊꯣꯛꯄ ꯊꯕꯛ ꯑꯃꯠꯇ ꯇꯧꯔꯛꯇꯕ ꯑꯁꯤꯅ ꯂꯩꯉꯥꯛ ꯑꯁꯤ ꯐꯦꯜ ꯑꯣꯏꯔꯦ ꯍꯥꯏꯅ ꯂꯧꯕ ꯇꯥꯕꯅꯤ꯫ ꯃꯔꯝ ꯑꯁꯤꯅ ꯂꯨꯆꯤꯡꯕ ꯁꯤꯟꯒꯦ ꯅꯠꯇ꯭ꯔꯒ ꯏꯔꯥꯡ ꯂꯣꯏꯁꯤꯟꯒꯦ ꯍꯥꯏꯕ ꯑꯁꯤ BJPꯅ ꯇꯧꯖꯒꯗꯕꯅꯤ꯫ ꯍꯥꯏꯔꯤꯕ ꯇꯧꯐꯝ ꯊꯣꯛꯄ ꯊꯕꯛꯁꯤꯡ ꯑꯁꯤ ꯍꯧꯖꯤꯛ ꯐꯥꯎꯕ BJPꯅ ꯇꯧꯗ꯭ꯔꯕꯅꯤꯅ BJPꯒꯤ ꯃꯦꯝꯕꯔꯁꯤꯡꯅ ꯄꯥꯔꯇꯤ ꯑꯁꯤꯗꯒꯤ ꯔꯤꯖꯥꯏꯟ ꯇꯧꯕꯒꯤ ꯊꯕꯛ ꯆꯪꯁꯤꯟꯒꯗꯕꯅꯤ ꯍꯥꯏꯅ ꯐꯣꯡꯗꯣꯔꯛꯈꯤ꯫ ꯀꯔꯤꯒꯨꯝꯕ ꯁ꯭ꯇꯦꯠ ꯂꯩꯉꯥꯛ ꯑꯁꯤ ꯀꯥꯏꯕ ꯃꯇꯝꯗ PR ꯂꯥꯛꯂꯕꯗꯤ ꯃꯤꯌꯥꯝꯅ ꯍꯦꯟꯅ ꯑꯋꯥꯕ ꯃꯥꯌꯣꯛꯅꯔꯒꯅꯤ ꯍꯥꯏꯅꯔꯤꯕ ꯑꯁꯤꯒꯤ ꯃꯇꯥꯡꯗ ꯍꯪꯕꯗ ꯑꯣꯀ꯭ꯔꯝ ꯖꯣꯏꯅ ꯃꯅꯤꯄꯨꯔꯗ ꯍꯧꯖꯤꯛ ꯂꯩꯔꯤꯕ ꯐꯤꯕꯝ ꯑꯁꯤ PRꯗꯒꯤ ꯍꯦꯜꯂꯦ꯫ ꯁꯦꯟꯇꯔꯗꯒꯤ ꯃꯁꯤꯡ ꯌꯥꯝꯂꯕ ꯁꯦꯀ꯭ꯌꯨꯔꯤꯇꯤ ꯐꯣꯔꯁ ꯊꯥꯖꯤꯜꯂꯛꯇꯨꯅ ꯁꯦꯟꯇꯔꯅ ꯑꯄꯥꯝꯕ ꯃꯑꯣꯡꯗ ꯊꯕꯛ ꯆꯠꯊꯔꯤ꯫ ꯍꯧꯖꯤꯛ ꯑꯣꯏꯔꯤꯕ ꯐꯤꯕꯝ ꯑꯁꯤꯗ ꯃꯅꯤꯄꯨꯔꯒꯤ ꯒꯚꯔꯅꯔꯅ ꯃꯁꯥꯒꯤ ꯆꯞ ꯆꯥꯕ ꯊꯧꯗꯥꯡ ꯄꯥꯡꯊꯣꯛꯄꯒꯤ ꯃꯍꯨꯠꯇ ꯇꯨꯃꯤꯟꯅ ꯂꯩꯁꯤꯜꯂꯤꯕ ꯑꯁꯤ ꯀꯔꯤꯒꯤꯅꯣ ꯍꯥꯏꯅ ꯑꯣꯀ꯭ꯔꯝ ꯖꯣꯏꯅ ꯋꯥꯍꯪ ꯇꯧꯔꯛꯂꯤ꯫ ꯇꯌꯥꯔꯤ ꯇꯧꯔꯤꯉꯩꯗ ꯇꯦꯡꯒꯣꯜ ꯇꯨꯝꯕꯩ ꯚꯥꯞꯇ ꯑꯩꯈꯣꯏꯅ ꯁꯨꯝ ꯂꯩꯕꯗꯤ ꯀꯔꯥꯏ ꯌꯥꯅꯤ? ꯍꯧꯖꯤꯛ ꯂꯥꯛꯀꯗꯧꯔꯤꯕꯁꯤ ꯀꯅꯥꯅ ꯆꯤꯐ ꯃꯤꯅꯤꯁꯇꯔ ꯑꯣꯏꯅꯤ ꯅꯠꯇ꯭ꯔꯒ ꯑꯣꯏꯔꯣꯏ ꯍꯥꯏꯔꯗꯤ, it is to be decided by the BJP. ꯏꯁꯨꯁꯤ settle ꯇꯧꯒꯦ ꯍꯥꯏꯔꯗꯤ, it is in the hand of the BJP. ꯃꯅꯤꯄꯨꯔꯒꯤ ꯄꯣꯂꯤꯇꯤꯀꯦꯜ ꯁ꯭ꯇꯦꯇꯁꯇꯤ ꯚꯥꯔꯠ ꯕꯔꯁꯅ ꯄꯣꯛꯇ꯭ꯔꯤꯉꯩ ꯃꯃꯥꯡꯗ ꯃꯅꯤꯄꯨꯔꯅ ꯃꯅꯤꯡ ꯇꯝꯕ ꯂꯩꯄꯥꯛ ꯑꯃ ꯑꯣꯏꯅ ꯁꯪꯕꯤꯙꯥꯟ ꯁꯦꯝꯗꯨꯅ ꯂꯩꯉꯥꯛꯂꯣꯟ ꯂꯩꯈ꯭ꯔꯦ꯫ ꯃꯗꯨ ꯚꯥꯔꯠꯇ ꯃꯔꯖ ꯇꯧꯅꯤ꯫ The merger agreement is signed and made between two sovereign country. ꯃꯗꯨꯒꯨꯝꯕ ꯑꯦꯒ꯭ꯔꯤꯃꯦꯟꯗꯣ ꯃꯗꯨ ꯀꯅꯥꯒꯨꯝꯕ ꯑꯝꯇꯅ ꯊꯨꯒꯥꯏꯕ ꯌꯥꯗꯦ꯫ ꯑꯦꯒ꯭ꯔꯤꯃꯦꯟ ꯊꯨꯒꯥꯏꯕ ꯌꯥꯗꯕ ꯄꯣꯠꯇꯨꯗ ꯂꯩꯕꯥꯛ ꯊꯨꯒꯥꯏꯅꯤ ꯍꯥꯏ ꯀꯥꯟꯗ, why this union government, so called double engine government, why they will remain silent? ꯈ꯭ꯋꯥꯏꯗꯒꯤ ꯉꯛꯏꯕꯗꯤ ꯒꯚꯔꯅꯔꯁꯤꯅ ꯐꯝ ꯂꯩꯔꯤ꯫ The role of the governor is provided by the constitution. This governor must know it. He is supposed to act it.